ꯀꯅꯥꯅꯣ 이번 실롱보다 아두기 만나오 누빠 아임 판들레기바 오사 토이보다 아두기 누삐네 이마 ꯊꯝꯕꯥꯜ ꯂꯥꯛꯑꯣ ꯑꯩꯈꯣꯏ ꯑꯣꯖꯥꯅ ꯍꯥꯏꯔꯤꯕ ꯎ ꯄꯥꯝꯕꯤ ꯑꯃ ꯌꯥꯟꯊꯠꯂꯗꯤ ꯑꯅꯤ ꯊꯥꯖꯤꯜꯂꯣ ꯍꯥꯏꯌꯦ ꯎ ꯊꯥꯕꯤ ꯁꯥꯟꯅꯁꯤ ꯂꯥꯛꯑꯣ ꯂꯥꯛꯑꯣꯕ ꯍꯣꯏ ꯇꯥ ꯊꯣꯏꯕ ꯑꯩꯈꯣꯏ ꯁꯪꯒꯣꯏ ꯃꯅꯥꯛꯁꯤꯗ ꯊꯥꯁꯦ ꯍꯩꯃꯥ ꯁꯤꯗꯤ ꯊꯩꯕꯣꯡ ꯄꯥꯝꯕꯤꯅꯤꯅ ꯑꯗꯣ ꯑꯩꯅ ꯏꯁꯤꯡ ꯆꯥꯏꯕꯤꯗꯣꯏꯅꯦ ꯊꯥꯔꯁꯤ 마 오이마 그래도르기 마 태봉 방비씨 마사 숨 판도록다나 상고이 마시시다 간다두나 레이레 상고이씨 떼ꯛ드나 똑레라니 태봉 방비씨 얀탓 크로드나 거기서 누이 강대 더우시 아 해때 거기저렇게 와로 비누고 디다 성우 디다 디다 이세 오리부드나 띠에봐 ꯑꯩꯈꯣꯏ ꯃꯥꯒ ꯑꯩꯈꯣꯏ ꯄꯥꯕꯨꯡꯒꯅ ꯑꯩꯈꯣꯏ ꯅꯨꯄꯥ ꯉꯥꯛꯇꯪ ꯃꯊꯪ ꯃꯔꯤ ꯄꯣꯛꯄꯗꯅꯦ ꯂꯥꯁꯇ ꯑꯩꯁꯦ ꯇꯨꯏꯟꯋꯥꯟ ꯑꯣꯏꯅ ꯄꯣꯛꯁꯜꯂꯛꯄꯩ ꯋꯥꯅꯤꯗ ꯑꯗꯨꯕꯨ ꯍꯧꯖꯤꯛꯇꯤ ꯂꯩꯉꯥꯛꯅ ꯇꯨꯏꯟꯋꯥꯟꯒꯤ ꯊꯕꯛ ꯆꯪꯕꯗꯁꯨ ꯑꯩꯈꯣꯏ ꯀꯣꯇꯥ ꯄꯤꯔꯦ ꯑꯗꯨꯗꯁꯨ ꯅꯠꯇꯅꯅꯦ ꯁꯨꯄ꯭ꯔꯤꯝ ꯀꯣꯔꯠꯅ ꯑꯩꯈꯣꯏꯁꯦ ꯊꯥꯔ ꯖꯦꯟꯗꯔꯅꯦꯅ ꯂꯥꯎꯊꯣꯛꯄꯤꯔꯛꯇꯅ ꯌꯨꯝ ꯄꯥꯟꯕꯒ ꯌꯥꯔꯦꯅ ꯍꯥꯏꯕꯗꯨꯗꯒꯤꯅꯦ ꯀꯩꯗꯧꯔꯗꯣꯏꯅꯣ ꯑꯣꯜꯂꯒꯦꯅ ꯑꯗꯨ ꯅꯝꯐꯨꯗ ꯑꯣꯟꯈ꯭ꯔꯕ ꯑꯩꯁꯦ ꯑꯉꯥꯡꯕ ꯐꯧ ꯁꯪꯕꯥꯏ ꯑꯊꯟꯕ ꯉꯥꯔꯤ ꯄꯔꯦꯡ ꯑꯆꯨꯝꯕ ꯀꯥꯏꯗꯨꯅꯤꯅꯦ ꯏꯇꯥꯎ ꯉꯥꯔꯤ ꯄꯔꯦꯡ ꯑꯆꯨꯝꯕ ꯃꯥꯅꯦ ꯏꯇꯥꯎ ꯑꯩ ꯂꯥꯎꯅꯦ ꯏꯇꯥꯎ lupa pering pigi launi se si paisilo adu nangin adu aina oren thaknaba lawrugudaba ꯑꯩꯗꯤ ꯅꯪ ꯍꯦꯛ ꯎꯕ ꯈꯨꯗꯤꯡꯒꯤ ꯏꯁꯥꯁꯦ ꯆꯤꯡ ꯂꯥꯎꯋꯦ ꯍꯥꯏꯔꯤꯁꯤꯅꯤ ꯍꯩꯃꯥ ꯁꯦꯝꯃꯛꯈꯤꯔꯣ ꯍꯥꯏꯁꯤꯕꯣ ꯆꯥꯛꯁꯤ ꯋꯥꯅꯤ ꯉꯥꯡꯉꯤ ꯑꯗꯨꯒ ꯊꯤꯕꯤꯌꯥ 응가 ngasidagi handikro ꯑꯩꯒꯤ ꯍꯛꯆꯥꯡꯒꯤ ꯀꯌꯥ ꯈꯨꯗꯤꯡ ꯅꯪꯒꯤ ꯅꯨꯡꯁꯤꯕ ꯑꯩꯕꯤ ꯑꯩꯈꯣꯏꯒꯤ ꯃꯔꯤ ꯃꯔꯥꯡ ꯐꯣꯏꯗꯠꯈꯔꯦ ꯂꯥꯏꯀꯤ ꯀꯩꯅꯣꯝꯇ ꯏꯀꯥꯏ ꯊꯤꯕꯤ ꯍꯥꯏꯁꯤ ꯃꯤꯡꯂꯣ ꯑꯣ ꯑꯣꯏꯖꯔꯕꯗꯣ 이까이 TV세 거리 ꯍꯧꯗꯣꯡꯗ ꯀꯧꯕ ꯄꯛꯀꯗ꯭ꯔꯥ ꯑꯩꯒꯤ ꯃꯤꯡ ꯕꯕꯥꯅ ꯍꯧꯗꯣꯡꯗ ꯀꯧꯕꯒ ꯅꯪꯅꯦ ꯅꯁꯝꯒꯥꯏꯗꯣ ꯋꯥꯛ ꯐꯣꯏꯗꯠꯁꯅꯨ ꯈꯣꯟꯖꯦꯜ ꯑꯁꯤ ꯑꯍꯤꯡꯕꯤꯒꯤ ꯈꯣꯟꯖꯦꯜꯅꯤ ꯑꯩꯈꯣꯏ ꯄꯥꯁꯧꯅ ꯇꯝꯃꯤ baso haibadi ꯄꯥꯁꯧ ꯁꯦꯂꯨꯡꯕ ipanbudi aisu khange nangbu kanano hangbani ꯑꯩꯔꯣ ꯇꯨ ꯀꯩꯅꯣ ꯑꯩ ꯇꯧꯗꯣꯏꯁꯦ ꯑꯩ ꯅꯣꯡꯃꯗ ꯃꯥꯅ ꯍꯥꯏꯕ ꯌꯥꯗꯕ ꯇꯧꯗꯕꯅꯦꯕ ꯃꯥꯅ ꯆꯥꯛ ꯆꯥꯅꯕ ꯆꯠꯁꯤ ꯅꯨꯄꯤ ꯀꯣꯏꯕ ꯆꯠꯁꯤ ꯑꯩ ꯌꯥꯕ ꯉꯥꯛꯇꯅꯦꯕ ꯃꯥꯅ ꯉꯁꯤ ꯃꯤ ꯍꯥꯠꯄ ꯆꯠꯁꯤ ꯍꯥꯏꯕꯁꯤꯗ ꯑꯩ ꯀꯃꯥꯏꯅ ꯌꯥꯗꯣꯏꯅꯣꯕ ꯊꯥꯕꯜ ꯅꯨꯃꯤꯠꯇ ꯂꯦꯟꯈꯤꯕ ꯄꯣꯏꯔꯩ ꯉꯥꯟꯕꯒꯤ ꯃꯉꯛꯇꯣ ꯍꯧꯖꯤꯛꯇꯤ ꯁꯣꯏꯗꯅ ꯇꯨꯝꯅꯕ ꯂꯦꯜꯂꯝꯃꯅꯦꯕ ꯊꯥꯡꯒꯣꯜ ꯆꯥꯎꯅ ꯃꯤ ꯍꯥꯠꯂꯕꯗꯤ ꯃꯥꯒ ꯇꯤꯟꯅꯔꯨꯕ ꯑꯩꯁꯨ ꯀꯩꯁꯨꯝ ꯁꯪꯗ ꯂꯩꯕ ꯇꯥꯕꯅꯦ ꯅꯪꯅ ꯀꯥꯏꯅꯔꯁꯤ ꯍꯥꯏꯒꯦ ꯇꯧꯕꯅꯦ ꯑꯗꯨ ꯀꯔꯤꯒꯤꯅꯣ ꯑꯝꯇ ꯍꯥꯏꯌꯨꯅꯦ ꯀꯩ ꯊꯤꯕꯤꯔꯒꯦ ꯀꯩꯗꯧꯔꯒꯦꯕ ꯅꯪ ꯂꯨꯍꯣꯡꯗꯣꯔꯕ ꯍꯥꯏꯁꯤꯕꯣ ꯍꯣꯡꯗꯧꯔꯦ ꯍꯥ ꯀꯩꯅꯣ ꯍꯥꯏꯁꯤꯕꯣ ꯑꯣ ꯃꯥꯏ ꯒॉड ꯅꯪ ꯉꯥꯡꯉꯦ ꯑꯩꯕꯨ ꯅꯨꯡꯁꯤꯅ ꯍꯥꯏꯕꯤꯔꯒ ꯅꯪꯅ ꯑꯩꯉꯣꯟꯗ ꯃꯤꯅꯝꯃꯒ ꯅꯪ ꯑꯇꯣꯞꯄ ꯅꯨꯄꯤꯒ ꯂꯨꯍꯣꯡꯕ ꯅꯪ ꯑꯩ ꯊꯃꯣꯏꯗ ꯆꯥꯏꯕ ꯃꯩꯆꯥꯛꯁꯦ ꯅꯪ ꯂꯦꯝꯅ ꯈꯛ ꯃꯥꯡꯉꯣꯏ ꯈꯪꯕ ꯅꯪ ꯀꯩ ꯊꯤꯕꯤꯔ ꯑꯇꯩ ꯂꯩꯔꯤ ꯍꯥꯏꯀꯣ ꯅꯪ ꯂꯨꯍꯣꯡꯗꯣꯏꯗꯨꯅ ꯀꯥꯏꯗꯅꯣ ꯑꯣ ꯖꯦꯜꯗꯅꯤ ꯖꯦꯜꯗ ꯀꯔꯤ ꯆꯦꯜꯂ ꯂꯨꯍꯣꯡꯗꯣꯏꯕ ꯀꯅꯥꯒ ꯂꯨꯍꯣꯡꯗꯣꯏꯕ ꯅꯪꯗꯤ ꯑꯣ ꯍꯋꯥꯏꯒ ꯀꯔꯤ ꯅꯪꯅ ꯑꯩ ꯈꯪꯍꯟꯗꯅ ꯁꯨꯛꯀꯤꯕꯤꯁꯦ ꯅꯪ ꯍꯋꯥꯏ ꯀꯧꯕꯤ ꯅꯨꯄꯤ ꯑꯃ ꯆꯦꯜꯂꯒꯤ ꯅꯪ ꯈꯪꯍꯟ ꯂꯩꯔꯝꯃꯤꯅꯤꯅ ꯑꯩ ꯈꯪꯗꯦꯗ ꯄ꯭ꯔꯃꯣꯛ ꯆꯥꯏꯗ ꯑꯩ ꯆꯥꯏꯗꯅ ꯀꯩ ꯊꯤꯕꯤꯔ ꯑꯩꯅ ꯂꯨꯍꯣꯡꯗꯧꯔꯦ ꯍꯥꯏꯁꯦ ꯑꯣ ꯃꯤ ꯍꯥꯠꯂꯨꯕꯒꯤꯅꯤꯅꯦ ꯀꯩꯅꯣ ꯃꯤ ꯍꯥꯠꯂꯨꯕꯩꯅꯦꯕ ꯁꯤꯃꯛꯀꯤꯔꯣ ꯍꯥꯏꯁꯤꯕꯣ ꯑꯁꯨꯛ ꯀꯨꯏꯅ ꯏꯕꯥꯅꯤ ꯅꯨꯡꯁꯤꯅꯔꯛꯄꯁꯦ ꯅꯪꯒꯤ ꯅꯔꯤꯟ ꯅꯇꯥꯗꯨ ꯅꯪꯅ ꯃꯤ ꯍꯥꯠꯂꯨꯔꯤꯕ ꯅꯈꯨꯠꯇ ꯄꯥꯏꯔꯤꯕ ꯈꯨꯟꯗꯨ ꯃꯈꯥ ꯊꯝꯃꯨ ꯈꯨꯠꯂꯥꯏꯗꯨ ꯃꯈꯥꯗ ꯊꯝꯃꯨ ꯅꯊ꯭ꯋꯥꯏ ꯃꯥꯅꯤꯡꯗ꯭ꯔꯗꯤ ꯊꯝꯃꯣ ꯅꯪ ꯃꯉꯥꯏ
ꯃꯉꯥꯏꯔꯦ ꯌꯥꯝ ꯐꯥꯎꯔꯤꯁꯦ ꯄꯨꯟꯁꯤꯗꯅ ꯃꯉꯥꯏꯔꯦ ꯌꯥꯝ ꯐꯥꯎꯔꯤꯁꯦ ꯑꯩꯈꯣꯏ ꯂꯩꯔꯤꯁꯤ ꯈꯪꯗ꯭ꯔꯣ ꯍꯣꯏ ꯆꯠꯂꯣ ꯍꯣꯏ ꯅꯈꯣꯏ ꯆꯦꯛꯁꯤꯟꯅ ꯂꯩꯌꯨ ꯅꯪ ꯃꯉꯥꯏꯔꯦꯅꯦ ꯃꯤꯉꯣꯟꯗ ꯈꯟꯅꯕ ꯍꯧꯕ ꯅꯤꯁꯥ ꯆꯥꯔꯒ ꯊꯛꯆꯜꯂꯒ ꯅꯪ ꯀꯤꯗꯅ ꯂꯩꯀꯥꯏꯁꯤꯗ ꯀꯅꯥꯝꯇ ꯃꯥꯟꯅꯗꯅ ꯂꯩꯔꯦ ꯅꯪꯒꯤ ꯅꯊꯛꯇ ꯀꯝꯄ꯭ꯂꯦꯟ ꯀꯌꯥꯝ ꯂꯥꯛꯏ ꯈꯪꯕ꯭ꯔꯥ 미여에게 본시디 반담모목이 막하 폴리 반담모도 방나보 호너리바 망원다 아빠 뭉시게 타우리는 본신 비크라바디 반담모도 방나보 수야이 마시에는 방자리바 시수 아이는 호너 자복이 마말라도 내이는 방리바사 ꯑꯩꯗꯤ ꯑꯩꯕꯨ ꯍꯥꯏꯅꯕꯁꯤꯡꯅꯕ ꯂꯥꯛꯂꯦ ꯍꯥꯏꯖꯈꯤꯕꯗꯅꯤꯅ 어디보 낭니 나컷먹는 이렇게 버시로르디 라라해는 로그 ꯑꯩꯗꯤ ꯌꯥꯈꯤꯗꯤꯌꯦ 마도네 낭 세로 이렇게 버시로르더라니 아이게 타모이는 빠소는 들리바 ꯑꯩꯒꯤ ꯏꯆꯥ ꯄꯣꯏꯔꯩꯉꯥꯟꯕ ꯅꯪꯒꯤ ꯅꯐꯝꯗ ꯁꯤꯟꯅꯔꯝꯂꯒꯅꯤ ꯑꯩꯅ ꯄꯨꯗꯨꯅ ꯂꯥꯛꯂꯕꯅꯤ ꯑꯗꯨꯒ ꯃꯤꯌꯥꯝ ꯈꯪꯅ ꯑꯉꯧꯕ ꯀꯨꯟꯗꯣ ꯄꯔꯦꯡ ꯍꯨꯛꯇꯨꯅ ꯄꯨꯟꯁꯤ ꯂꯩꯄꯨꯜ ꯁꯦꯝꯖꯈꯤꯕ ꯑꯩꯒꯤ ꯏꯄꯨꯔꯣꯏꯕꯁꯤꯃꯇꯪꯗꯤ ꯑꯩꯒꯤ ꯐꯤꯖꯤꯗ ꯆꯦꯠꯁꯤꯟꯅ ꯀꯤꯗꯨꯅ ꯄꯨꯖꯈꯤ